Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯏꯆꯥꯅꯨꯄꯥꯒꯤ ꯃꯄꯣꯛ ꯅꯨꯃꯤꯠ ꯀꯣ꯫ ꯉꯁꯤ ꯆꯍꯤ 14 ꯀꯝꯄ꯭ꯂꯤꯠ꯫ ꯑꯗꯨꯅ ꯏꯆꯥꯅꯨꯄꯥ ꯁꯤꯗ ꯂꯩꯔꯦ꯫ ꯃꯥ ꯉꯁꯤꯗꯤ ꯃꯥꯏ ꯕꯔꯊꯗꯦꯅꯤ, ꯁ꯭ꯀꯨꯜ ꯆꯠꯂꯔꯣꯏ ꯍꯥꯏꯔꯦꯀꯣ꯫ ꯑꯗꯨꯅ ꯑꯩꯅꯕꯨꯗꯤ ꯉꯁꯥꯏ ꯉꯟꯇꯥꯅ ꯋꯤꯁ ꯇꯧꯕꯤꯈ꯭ꯔꯦ, ꯑꯗꯨ ꯀꯦꯃꯦꯔꯥꯒꯤꯗꯃꯛꯇ ꯑꯃꯨꯛꯀ ꯍꯦꯄꯤ ꯕꯔꯊꯗꯦ, ꯃꯥꯏ ꯕꯣꯏ꯫ ꯂꯥꯏꯔꯤꯛ ꯀꯟꯅ ꯄꯥꯗꯣꯏꯅꯤꯀꯣ꯫ ꯂꯥꯏꯔꯤꯛꯇꯤ ꯅꯣ ꯀꯝꯄ꯭ꯔꯣꯃꯥꯏꯁ꯫ ꯌꯥꯔꯦꯅ? ꯑꯗꯨꯅ ꯉꯁꯤꯒꯤ ꯕꯔꯊꯗꯦꯁꯤꯗꯀꯣ, ꯕꯔꯊꯗꯦ ꯇꯧꯗꯣꯏꯁꯦ ꯑꯦꯁ ꯌꯨꯖꯨꯋꯦꯜ ꯃꯌꯥꯝ, ꯐꯦꯃꯤꯂꯤ ꯃꯌꯥꯝ ꯆꯥꯛ ꯆꯥꯃꯤꯟꯅꯕ ꯀꯣ꯫ ꯑꯗꯨꯒ ꯃꯥꯒꯤ ꯁ꯭ꯀꯨꯜꯒꯤ ꯐ꯭ꯔꯦꯟ, ꯑꯗꯩ ꯃꯥꯒꯤ ꯇ꯭ꯌꯨꯁꯟꯒꯤ ꯐ꯭ꯔꯦꯟ, ꯃꯣꯏ 10ꯃꯨꯛ ꯌꯥꯎꯗꯣꯔꯤꯕꯀꯣ꯫ ꯑꯇꯩꯗꯤ ꯑꯩꯈꯣꯏꯒꯤ ꯍꯥꯟꯅꯒꯤ ꯑꯩꯈꯣꯏ ꯀꯩꯅꯣꯝ ꯇꯧꯕ ꯀꯥꯟꯗ, ꯐꯪꯁꯟ ꯑꯃ ꯇꯧꯕ ꯀꯥꯟꯗ ꯇꯤꯜꯂꯤꯕ ꯑꯩꯈꯣꯏ ꯐꯦꯃꯤꯂꯤ ꯃꯦꯝꯕꯔꯁ ꯃꯌꯥꯝꯗꯣ, ꯃꯗꯨ ꯂꯣꯏꯅꯃꯛꯀꯀꯣ꯫ ꯑꯗꯨꯅ ꯍꯣꯔꯦꯟ ꯅꯨꯡꯗꯥꯡ ꯑꯃ ꯌꯦꯟ ꯑꯃ ꯊꯣꯡꯉꯅꯤ, ꯉꯥ ꯑꯃ ꯊꯣꯡꯉꯅꯤ, ꯑꯗꯒꯤ ꯑꯇꯣꯞꯄ ꯑꯩꯈꯣꯏ ꯉꯥ ꯆꯥꯗꯕ ꯀꯣ, ꯑꯗꯒꯤ ꯌꯦꯟ ꯆꯥꯗꯕꯒꯤꯁꯨ ꯃꯣꯏꯅ ꯆꯥꯕ ꯌꯥꯕ ꯀꯩꯅꯣ ꯑꯃꯁꯨ ꯊꯣꯡꯉꯅꯦꯕꯀꯣ꯫ ꯑꯗꯨ ꯇꯧꯔꯒ ꯃꯌꯥꯝ ꯍꯔꯥꯎ ꯍꯔꯥꯎꯅ ꯆꯥꯃꯤꯟꯅꯔꯅꯤ꯫ ꯁꯤꯗ ꯀ꯭ꯋꯥꯀꯩꯊꯦꯜꯂꯣꯝꯒꯤꯁꯨ ꯂꯣꯏꯅꯃꯛ ꯌꯥꯎꯔꯅꯦꯕꯀꯣ꯫ ꯑꯗꯨꯅ ꯍꯣꯔꯦꯟ ꯅꯨꯡꯗꯥꯡꯒꯤ ꯆꯥꯛ ꯆꯥꯕꯒꯤ ꯄ꯭ꯔꯣꯒ꯭ꯔꯥꯝꯅꯤ꯫ ꯑꯗꯨꯅ ꯃꯤꯁꯦ ꯄꯨꯟꯅ 60 ꯃꯌꯥ, 55, 60 ꯁꯨꯃꯥꯏꯅ ꯁꯨꯕ ꯑꯣꯏꯔ ꯃꯥꯜꯂꯦ꯫ ꯑꯗꯨꯅ ꯌꯦꯟ ꯁꯤꯡꯈ꯭ꯔꯦ꯫ ꯌꯦꯟꯗꯣ ꯄꯨꯡ 11:30, 12ꯗ ꯂꯧꯒꯦꯅ ꯍꯥꯏꯈ꯭ꯔꯦ꯫ ꯑꯗꯨꯅ ꯊꯣꯡꯕꯅ ꯍꯣꯔꯦꯟ ꯅꯨꯡꯊꯤꯟ, ꯅꯨꯡꯗꯥꯡꯋꯥꯏꯔꯝ ꯈꯔ ꯉꯜꯂꯞ ꯊꯣꯡꯗꯣꯛꯑꯅꯦꯕꯀꯣ꯫ ꯑꯁ, ꯄꯨꯡ 1:30 ꯇꯥꯁꯟꯈ꯭ꯔꯦꯀꯣ꯫ ꯃꯊꯪ ꯃꯊꯪ ꯌꯦꯟ ꯂꯧꯕ, ꯑꯗꯒꯤ ꯉꯥ ꯂꯩꯕ ꯆꯠꯂꯨꯔꯦ꯫ ꯅꯨꯡꯊꯤꯟ ꯇꯥꯔꯛꯄꯅꯤꯅ ꯉꯥꯁꯨ ꯑꯃꯨꯛ ꯀꯠꯇꯤꯡ ꯇꯧꯅꯕ ꯃꯤ ꯑꯃꯨꯛ ꯂꯩꯔꯝꯗꯕ, ꯑꯗꯒꯤ ꯕꯔꯞꯀꯤ ꯉꯥꯗꯨꯁꯨ ꯑꯃꯨꯛ ꯃꯕꯨꯛ ꯅꯨꯡꯉꯥꯏꯇꯕ ꯍꯥꯏꯇꯥꯔꯦꯀꯣ꯫ ꯑꯗꯨꯅ ꯑꯩꯈꯣꯏꯒꯤ ꯐ꯭ꯔꯦꯁ ꯍꯥꯏꯇꯥꯔꯦꯀꯣ, ꯃꯗꯨ ꯑꯣꯏꯅ ꯂꯩꯔ ꯂꯥꯛꯑꯦ, ꯀꯛꯍꯜꯂꯒ꯫ ꯑꯗꯨꯅ ꯆꯥꯛ ꯀꯣꯔꯐꯨ ꯊꯣꯡꯒꯠꯂꯦ꯫ ꯁꯤ ꯊꯣꯡꯕ ꯂꯣꯏꯔꯒ ꯁꯤꯗ ꯌꯦꯟ ꯊꯣꯡꯉꯒꯦ꯫ ꯌꯦꯟꯅ ꯀꯦꯖꯤ 15 ꯂꯧꯔꯦꯕꯀꯣ, ꯉꯥꯅ ꯀꯦꯖꯤ 3꯫ ꯁꯤ ꯃꯌꯥꯝ ꯈꯔ ꯁꯦꯝ ꯁꯥꯕ ꯍꯧꯔꯦ꯫ ꯑꯦ, ꯃꯩ ꯂꯥꯛꯇꯦꯅ, ꯃꯩ ꯂꯥꯛꯑꯦ꯫ ꯃꯨꯊꯠꯂꯣ ꯍꯥꯏꯔꯣ? ꯁꯤꯁꯤꯅ ꯑꯩꯈꯣꯏ ꯍꯤꯟꯖꯥꯡ ꯁꯦꯝꯅꯕ ꯅꯦꯛꯎꯕꯅꯤꯀꯣ꯫ ꯄ꯭ꯔꯣꯐꯦꯁꯅꯦꯜꯅꯤ ꯁꯤꯁꯤꯅ꯫ ꯑꯗꯨꯅ ꯂꯣꯏꯔꯕ ꯁꯤꯅꯦ? ꯑꯗꯨꯅ ꯂꯣꯏꯔꯕ? ꯂꯣꯏꯔꯦ꯫ ꯑꯦ, ꯁꯤ ꯐꯣꯟꯁꯦ ꯀꯥꯎꯔꯅꯤꯍꯦ꯫ ꯀꯅꯥꯒꯤꯅꯣ? ꯁꯦ, ꯄꯥꯏꯁꯟꯕꯤꯌꯨꯁꯦ꯫ ꯀꯥꯎꯔꯅꯤ꯫ ꯑꯗꯨꯗꯤ ꯁ꯭ꯋꯥꯏꯗꯒꯤ ꯐꯣꯟ, ꯅꯣꯏ ꯆꯪꯉꯁꯨ ꯐꯣꯟ ꯃꯄꯥꯟ ꯊꯝꯂꯝꯒꯅꯨꯀꯣ꯫ ꯃꯅꯨꯡꯗ ꯄꯨꯔ ꯆꯪꯉꯣ꯫ ꯌꯦꯟ ꯆꯥꯝꯊꯣꯛꯑꯒ ꯊꯝꯃꯒꯦ ꯀꯣ꯫ ꯑꯗꯨꯒ ꯆꯥꯛꯁꯦ ꯃꯔꯣꯟ ꯑꯅꯤꯗꯤ ꯊꯣꯡꯗꯧ ꯃꯥꯜꯂꯤ꯫ ꯑꯗꯨꯅ ꯌꯦꯟꯁꯤ ꯂꯩꯔꯦꯀꯣ꯫ ꯃꯔꯤꯟꯈꯩꯅ ꯁꯤꯗ ꯈꯔ ꯀꯤꯁꯟ, ꯁ꯭ꯋꯥꯏꯗ ꯈꯔ ꯀꯤꯁꯤ ꯀꯤꯁꯤꯟ ꯇꯧꯔꯒ ꯊꯝꯃꯦ꯫ ꯑꯗꯨꯅ ꯔꯥꯏꯁ ꯀꯨꯀꯔ ꯑꯆꯧꯕ ꯑꯝꯇ ꯂꯧꯔꯨꯈꯤꯒꯦ꯫ ꯁꯤ ꯅ꯭ꯌꯨꯗꯒꯤ ꯂꯥꯛꯑꯣ, ꯁꯤ ꯃꯤ ꯂꯥꯛꯑꯣ, ꯆꯠꯂꯁꯤ ꯂꯥꯛꯑꯣ꯫ ꯁꯤ ꯀꯣꯔꯐꯨꯗ ꯃꯔꯣꯟ ꯃꯔꯣꯟ ꯇꯧꯒꯗꯕꯗꯣ, ꯃꯗꯨ ꯇꯧꯗꯕꯤꯗ ꯑꯩꯈꯣꯏ ꯆꯦ ꯕꯦꯕꯤꯒꯤꯗ ꯃꯥꯒꯤꯗꯤ ꯔꯥꯏꯁ ꯀꯨꯀꯔ ꯁꯪꯒꯥꯗ꯭ꯔꯤꯕ ꯑꯃ ꯂꯩꯌꯦ꯫ ꯃꯤ 20ꯃꯨꯛ ꯆꯥ ꯌꯥꯕ, ꯍꯣꯏ, ꯃꯤ 20ꯃꯨꯛ ꯆꯥ ꯌꯥꯕ ꯑꯃ, ꯑꯗꯨ ꯑꯝꯇ ꯂꯧꯔꯨꯈꯤꯒꯦ ꯀꯣ꯫ ꯑꯗꯨꯅ ꯄꯣꯔꯛꯑꯦ ꯀꯣ꯫ ꯁꯤ ꯑꯣꯏꯔꯒꯗꯤ ꯊꯕꯛꯁꯨ ꯈꯔꯗꯤ ꯊꯨꯖꯤꯜꯂꯅꯤ꯫ ꯑꯩ ꯁꯪꯒꯥꯗ꯭ꯔꯤꯕꯅꯦ꯫ ꯁꯪꯒꯥꯗ꯭ꯔꯤꯅꯦ꯫ ꯁꯤ, ꯇꯧꯊꯣꯛꯑꯣ꯫ ꯁꯪꯒꯥꯗ꯭ꯔꯤꯅꯦ꯫ ꯁꯪꯒꯥꯗ꯭ꯔꯤ꯫ ꯑꯍꯥꯟꯕꯅꯦ꯫ Thank you. Deepali ꯕꯥꯔꯗꯦꯒꯤꯅꯦ ꯂꯩꯕꯅꯤꯗ, ꯃꯔꯥꯏꯕꯛ ꯊꯤꯔꯕ ꯇꯧꯗ꯭ꯔꯕ꯫ ꯁꯦ, ꯏꯆꯦ, ꯇꯞ ꯇꯞ ꯂꯧꯊꯣꯛꯑ ꯇꯧꯕꯤꯔꯣꯁꯦ꯫ ꯑꯩ ꯁꯤ ꯌꯦꯟꯁꯦ ꯑꯝꯇ ꯌꯦꯡꯉꯣ꯫ ꯁꯤꯗꯤꯅꯦ ꯃꯃꯤ, ꯍꯥꯟꯅꯅꯦ ꯃꯍꯤꯁꯦ ꯁꯥꯍꯜꯂꯦꯗꯅ, ꯏꯁꯤꯡ ꯐꯨꯠꯂ ꯐꯨꯠꯇꯣ꯫ ꯁꯤꯁꯤꯅ ꯉꯥ ꯀꯣ, ꯃꯁꯂꯤ꯫ ꯀꯩꯅꯣ, ꯁꯂꯥꯗ ꯅꯨꯡꯒꯤ, ꯑꯗꯒꯤ ꯌꯦꯟ ꯊꯣꯡꯕꯗ ꯍꯥꯞꯅꯕ, ꯉꯥ ꯊꯣꯡꯕꯗ ꯍꯥꯞꯅꯕ ꯃꯔꯣꯏ ꯃꯄꯥꯡ ꯂꯩ꯫ ꯁꯤ ꯇꯥꯔꯛꯀꯅꯤꯀꯣ꯫ ꯁꯤ ꯌꯦꯟ ꯇꯧ ꯌꯥꯔꯕꯣ? ꯑꯣꯀꯦ꯫ Now for ꯌꯦꯟ꯫ ꯑꯗꯨꯅ ꯌꯦꯟꯁꯦ ꯆꯜꯂꯣꯏꯗꯣꯔꯤꯀꯣ ꯁꯤꯗꯤ꯫ ꯁꯤꯗꯤ ꯈꯥꯡꯁꯤ ꯀꯦꯖꯤ 7 8 ꯈꯛꯇꯪ ꯆꯟꯗꯣꯔꯤꯕꯀꯣ꯫ ꯑꯗꯨꯅ ꯌꯦꯟꯁꯦ ꯑꯅꯤꯔꯛ ꯊꯣꯛꯅ ꯊꯣꯡꯕ ꯇꯥꯔꯦꯀꯣ꯫ ꯈꯥꯡ ꯑꯃꯁꯨ ꯂꯩꯇꯦ ꯍꯟꯗꯛꯇꯣ꯫ ꯑꯗꯨꯅ ꯁꯤ ꯍꯥꯟꯅ ꯊꯣꯡꯉꯦꯗꯅ, ꯁꯤ ꯍꯥꯟꯅ ꯊꯣꯡꯕ ꯂꯣꯏꯔꯀꯥꯟꯗ ꯑꯃꯨꯛ ꯃꯔꯣꯟ ꯑꯃꯃꯨꯛ ꯊꯣꯡꯗꯗꯤ ꯌꯥꯔꯔꯣꯏꯕꯀꯣ, ꯆꯜꯂꯔꯣꯏ꯫ ꯑꯗꯒꯤ ꯄ꯭ꯂꯁ ꯈꯥꯡ ꯑꯃꯗ ꯄꯨꯂꯞ ꯊꯣꯡꯒꯦ ꯈꯜꯂꯒꯁꯨ, ꯈꯥꯡ ꯂꯩꯔꯒꯁꯨ ꯑꯃꯨꯛ ꯑꯗꯨꯒꯤ ꯃꯩ ꯅꯨꯡꯒꯤ ꯑꯗꯨꯗꯤ ꯁꯤꯒꯤ ꯕꯣꯏꯂꯔꯁꯤꯅꯗꯤ ꯑꯣꯏꯔꯔꯣꯏꯕꯀꯣ꯫ ꯑꯗꯨꯅ ꯑꯅꯤꯔꯛ ꯊꯣꯛꯇ꯭ꯔꯗꯤ ꯌꯥꯔꯔꯣꯏ꯫ ꯏꯕꯨꯡꯉꯣ! ꯌꯦꯟꯂꯣ? ꯑꯦ, ꯑꯩꯅ ꯊꯣꯡꯖꯩ, ꯍꯩꯌꯦ꯫ ꯊꯥꯖꯗꯦ꯫ ꯍꯩꯌꯦ, ꯑꯁꯦꯡꯕꯒꯤꯅꯦ꯫ ꯍꯩꯔꯝꯒꯅꯤ꯫ ꯍꯩꯌꯦꯃꯦ, ꯑꯁ꯫ ꯊꯥꯖꯗꯕ ꯇꯧꯒꯅꯨꯅꯦꯍꯦ ꯅꯪꯕꯣ꯫ ꯂꯨꯄꯥ 20 ꯇꯧꯔꯣꯀꯣ꯫ ꯑꯗꯣ ꯒꯨꯟ ꯃꯔꯨ ꯑꯝꯇ ꯂꯩꯁꯣ꯫ ꯀꯩꯕ? ꯒꯨꯟ ꯃꯔꯨ꯫ ꯀꯩꯅꯣ? ꯒꯨꯟ ꯃꯔꯨ ꯍꯥꯏꯔ? ꯀꯩꯕ? ꯒꯨꯟ ꯃꯔꯨ? ꯑꯍꯥꯟꯕꯒꯤ ꯐꯥꯔꯁ ꯔꯥꯎꯟ ꯂꯣꯏꯁꯤꯜꯂꯛꯑꯦꯀꯣ ꯊꯣꯡꯕ꯫ ꯑꯗꯨꯅ ꯃꯩ ꯄꯨꯡꯁꯦ ꯁꯤ ꯇꯧꯔꯒ ꯂꯣꯏꯁꯤꯟꯕ ꯌꯥꯔꯅꯤ꯫ ꯄꯨꯡꯗꯤ 3 ꯇꯥꯁꯤꯜꯂꯛꯑꯦ꯫ ꯏꯆꯟꯅꯨꯄꯥ ꯃꯃꯥꯟꯅꯕꯒꯤꯗꯤ ꯄꯨꯡ 3:30, 4 ꯁ꯭ꯋꯥꯏꯗ ꯂꯥꯛꯀꯦ ꯍꯥꯏꯔꯅꯦꯕꯀꯣ꯫ ꯑꯗꯨꯅ ꯁꯤꯗ ꯂꯩꯔꯦ꯫ ꯍꯥ? ꯍꯥꯏꯗꯤ ꯑꯁꯤꯗ ꯀꯩꯅꯣ ꯂꯩꯔꯦ, ꯀꯣꯝꯄꯥꯛ ꯂꯩꯔꯦ꯫ ꯁꯤꯗ ꯈꯥꯏꯗꯣꯛꯑꯁꯦ꯫ ꯇꯨ ꯃꯅꯤꯡꯗꯨꯗ꯫ ꯑꯗꯨꯅ ꯈꯥꯡꯁꯦ, ꯈꯥꯡꯕꯨꯗꯤ ꯂꯩꯌꯦꯕꯀꯣ, ꯑꯗꯨꯗ ꯇꯧꯔꯒ ꯁꯤꯁꯦ ꯑꯥꯗ ꯃꯅꯤꯡꯗ ꯀꯣꯝꯄꯥꯛ ꯑꯃ ꯂꯩꯌꯦ, ꯀꯩꯅꯣꯗ ꯈꯥꯏꯗꯣꯛꯑꯒꯦ, ꯑꯗꯨꯒ ꯁꯤꯁꯦ ꯑꯃꯨꯛ ꯊꯣꯡꯒꯠꯂꯒꯦ꯫ ꯑꯗꯨꯅ ꯀꯣꯠꯂꯨꯗꯅ, ꯑꯗꯨ ꯅꯨꯡꯉꯥꯏꯒꯗ꯭ꯔꯣ? ꯍꯦꯟꯗꯟ ꯌꯥꯎꯕ ꯀꯩꯅꯣꯗꯨꯅ꯫ ꯌꯨꯗꯤ ꯌꯨꯗꯦꯀꯣ꯫ ꯑꯩꯈꯣꯏ ꯃꯤꯒꯤ ꯈꯪꯅꯅ ꯌꯨꯕꯤ ꯍꯨꯠꯇꯠꯂꯝꯕꯗꯣ꯫ ꯍꯥ? ꯇꯦꯡꯀꯣꯠ ꯃꯥꯡꯉꯦꯅ ꯇꯦꯡꯀꯣꯠꯇꯣ ꯈꯪꯅꯕꯅꯦ ꯃꯌꯥꯏꯗ ꯌꯨꯕꯤ ꯍꯨꯠꯇꯠꯂꯝꯃꯤꯗꯨꯗꯤ꯫ ꯀꯅꯥꯅ? ꯑꯩꯈꯣꯏ ꯃꯤꯅ꯫ ꯐꯩꯅꯦ꯫ ꯗꯥꯛꯇꯣ ꯇꯥꯗꯅ꯫ ꯑꯗꯨꯅ ꯐꯥꯔꯁ ꯔꯥꯎꯟ ꯂꯣꯏꯔꯦ ꯍꯧꯖꯤꯛ꯫ ꯍꯥ? ꯌꯨꯔꯦꯅ ꯀꯅꯥꯝ ꯂꯧꯗ꯭ꯔꯦ꯫ ꯈꯪꯕꯅꯦ꯫ ꯃꯥꯔꯀꯤꯡ ꯇꯧꯔꯤꯅꯤ꯫ ꯌꯨ ꯊꯥꯕ ꯃꯣꯏ ꯑꯗꯨ ꯇꯦꯡꯀꯣꯠ ꯃꯌꯥꯏꯗ ꯌꯨꯕꯤ ꯍꯨꯠꯇꯠꯂꯦ꯫ ꯍꯨꯠꯂꯝꯃꯣꯏꯍꯦ꯫ ꯃꯥꯁꯨ꯫ ꯍꯪꯉꯨꯁꯦ ꯀꯌꯥꯔꯛꯀꯦ? ꯍꯨꯠꯄ ꯌꯥꯝ ꯂꯩꯔꯝꯃꯦ, ꯑꯩꯅ ꯂꯥꯛꯄ ꯀꯥꯟꯗ ꯍꯨꯠꯂꯝꯃꯦ꯫ ꯍꯣꯏ, ꯍꯨꯠꯇꯠꯄ ꯅꯠꯇꯕ꯫ ꯈꯔ ꯍꯨꯠꯂ ꯂꯩꯗꯥꯏꯅꯦ? ꯍꯨꯠꯆꯟꯕ ꯌꯥꯎꯒꯗꯤ ꯑꯗꯨꯝ ꯇꯣꯛꯑꯦ꯫ ꯄꯣꯔꯦꯕ꯫ ꯍꯥꯏꯔꯒꯅ ꯃꯍꯤꯁꯦ ꯌꯥꯝ, ꯑꯣ, ꯌꯥꯝꯃꯣꯏꯗ꯫ ꯌꯥꯎꯔꯣꯏꯍꯦ, ꯀꯩꯁꯨ ꯌꯥꯎꯔꯣꯏ꯫ ꯌꯥꯎꯔꯣꯏ, ꯌꯥꯎꯔꯣꯏ꯫ ꯁꯤ ꯊꯣꯡ ꯂꯣꯏꯔꯗꯤ ꯂꯣꯏꯔꯦꯅꯦ ꯁꯤꯁꯦ꯫ ꯉꯥ ꯊꯣꯡ ꯂꯣꯏꯔꯕ ꯅꯠꯇ꯭ꯔꯣ? ꯀꯩ ꯆꯥꯏꯅꯣ? ꯂꯣꯏꯔꯦ꯫ ꯑꯗꯨ ꯇꯧꯔꯒ ꯃꯣꯏ ꯑꯉꯥꯡꯁꯤꯡ ꯂꯧꯊꯣꯛꯑꯒ ꯀꯣꯏꯅ ꯐꯥꯟꯗꯣꯛꯑꯒ ꯏꯔꯨ ꯊꯣꯛꯑꯒꯦ꯫ ꯁꯦꯀꯦꯟ ꯔꯥꯎꯟ ꯊꯣꯡꯕ ꯍꯧꯔꯦ꯫ ꯑꯗꯨ ꯁꯤꯗ ꯑꯉꯥꯡꯈꯩ ꯃꯣꯏ ꯁꯂꯥꯔ ꯀꯠꯇꯤꯡ꯫ ꯑꯣ, ꯖꯦꯅꯤꯕꯤꯁꯤ ꯇꯨꯏꯁꯟ ꯆꯠꯈ꯭ꯔꯕ? ꯏꯔꯨꯖꯕ꯫ ꯁ꯭ꯇꯦꯂꯥꯗꯤ ꯂꯥꯛꯈꯤꯔꯣꯏ ꯍꯥꯏꯕ꯭ꯔꯥ? ꯍꯥ? ꯂꯥꯛꯑꯅꯤ ꯍꯥꯏꯌꯦ? ꯑꯣꯀꯦ꯫ ꯑꯗꯨꯅ ꯃꯣꯏꯅ ꯁꯤꯗ ꯅꯨꯄꯤ ꯃꯆꯥꯒꯤ ꯁꯂꯥꯗ ꯀꯛꯏꯀꯣ꯫ ꯁꯂꯥꯗ ꯁꯦꯝꯃꯤꯕ꯫ ꯑꯗꯨꯅ ꯁꯤꯗ ꯁꯦꯀꯦꯟ ꯔꯥꯎꯟ ꯇꯧꯕ ꯍꯧꯔꯦ꯫ ꯁꯤ ꯂꯣꯏꯔꯒꯗꯤ ꯌꯦꯟ ꯊꯣꯡꯕ ꯂꯣꯏꯔꯦ꯫ ꯑꯗꯒꯤ ꯉꯥ ꯊꯣꯡꯕꯁꯨ ꯃꯅꯨꯡꯗ ꯂꯣꯏꯔꯦꯕꯀꯣ꯫ ꯑꯗꯨꯅ ꯀꯥꯡꯍꯧꯔ ꯀꯩꯅꯣꯝꯃ ꯉꯧꯗꯣꯏꯒꯤ ꯇꯧꯕ ꯃꯥꯜꯂꯦ ꯁꯨꯃꯥꯏꯅꯀꯣ꯫ ꯁꯤ ꯂꯣꯏꯔꯒꯗꯤ ꯄꯨꯡꯂꯣꯏ ꯂꯣꯏꯔꯅꯤ꯫ ꯑꯗꯨꯅ ꯏꯆꯥꯅꯨꯄꯥꯒꯤ ꯃꯥꯒꯤ ꯃꯃꯥꯟꯅꯕꯈꯩ ꯀꯣ ꯄꯤꯛ ꯑꯞ ꯇꯧꯕꯤꯔꯨꯒꯦ, ꯑꯗꯨꯒ ꯍꯣꯔꯦꯟ ꯑꯃꯨꯛ ꯊꯤꯟꯕꯤꯒꯦꯕꯀꯣ꯫ ꯀꯌꯥꯅꯦꯕ ꯄꯤꯛ ꯑꯞ ꯇꯧꯗꯣꯏꯁꯦ? How many? ꯍꯧꯖꯤꯛꯀꯤꯗꯤ ꯃꯔꯤ꯫ ꯃꯔꯤ? ꯑꯇꯩꯗꯤ ꯃꯣꯏ ꯑꯗꯨꯝ ꯂꯥꯛꯑꯅꯤ꯫ ꯑꯣ, ꯀꯥꯏ ꯀꯥꯏꯗꯒꯤ? ꯑꯅꯤ ꯑꯃ ꯀ꯭ꯋꯥꯀꯩꯊꯦꯜ, ꯑꯃꯅ ꯀ꯭ꯋꯥꯀꯩꯊꯦꯜꯗꯣ, ꯀ꯭ꯋꯥꯀꯩꯊꯦꯜ ꯌꯥꯝ ꯆꯥꯎꯋꯦ ꯖꯒꯥꯗꯣ ꯍꯥꯏꯔꯣ꯫ ꯑꯩꯈꯣꯏꯒꯤ ꯁ꯭ꯀꯨꯜꯒꯤ ꯑꯣꯄꯣꯖꯤꯠꯀꯤ ꯂꯥꯏꯕꯨꯡꯗ ꯂꯩꯔꯝꯃꯦ꯫ ꯑꯗꯨꯒ ꯑꯅꯤ ꯑꯃꯅ ꯀꯥꯏꯗꯒꯤ? ꯑꯗꯩ ꯑꯃꯅ, ꯑꯃ ꯑꯩꯅ ꯍꯥꯏꯕꯗꯣ, ꯐꯦꯛꯇꯔꯤ ꯃꯅꯥꯛ ꯂꯩꯕꯗꯣ꯫ ꯀꯩ, ꯑꯣ, ꯈꯪꯉꯦꯅꯦ, ꯍꯣꯏꯅꯦ꯫ ꯑꯗꯨ ꯑꯃ ꯂꯣꯀꯦꯁꯟ ꯊꯥꯔꯛꯀꯦ ꯍꯥꯏꯕꯅꯦ꯫ ꯍꯦꯛꯇꯔꯗꯣ ꯐꯣꯟ ꯇꯧꯕꯅꯦ, ꯐꯣꯟ ꯄꯥꯏꯔꯛꯇꯦꯅꯦ꯫ ꯑꯩ ꯑꯝꯇ ꯐꯣꯟ ꯇꯧꯒꯦ꯫ ꯍꯦꯛꯇꯔ ꯍꯥꯏꯁꯤꯅꯀꯣ, ꯑꯩꯒꯤ ꯏꯃꯥꯟꯅꯕꯒꯤ ꯃꯆꯥꯅꯨꯄꯥ, ꯊꯥꯏꯅ ꯃꯥ ꯄꯤꯛꯏꯉꯩꯗꯒꯤ ꯍꯦꯔꯤꯇꯦꯖꯇꯒꯤ ꯑꯗꯨꯝ ꯇꯝꯃꯤꯟꯅꯔꯛꯄ ꯍꯥꯏꯇꯥꯔꯦ꯫ ꯑꯗꯨꯒ ꯑꯃꯨꯛ ꯄꯤꯇꯝꯕꯔꯥꯗ ꯑꯃꯨꯛ ꯁꯤꯐ ꯇꯧꯕ ꯍꯥꯏꯇꯥꯔꯦꯀꯣ꯫ ꯂꯥ, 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 ꯆꯪꯉꯣ, ꯂꯥ, ꯆꯪꯉꯣ, ꯆꯪꯉꯣ꯫ ꯏꯆꯥꯅꯨꯄꯥꯒꯤ ꯃꯃꯥꯟꯅꯕ ꯉꯥꯛꯇꯅꯤꯀꯣ꯫ ꯃꯣꯏ ꯂꯧꯕꯤꯔꯨꯔꯦ꯫ ꯑꯇꯩ ꯂꯥꯛꯀꯗ꯭ꯔꯥ? ꯑꯇꯩꯁꯨ ꯇꯣꯉꯥꯟꯅ ꯂꯥꯛꯀꯅꯤ ꯀꯥꯏ, ꯑꯗꯨ ꯂꯥꯛꯀꯗ꯭ꯔꯗꯤ ꯈꯪꯗ꯭ꯔꯦꯀꯣ꯫ ꯆꯪꯉꯣ, ꯆꯪꯉꯣ, ꯆꯪꯉꯣ꯫ ꯈꯣꯡꯎꯞ ꯂꯧꯊꯣꯛ, ꯈꯣꯡꯎꯞ ꯂꯧꯊꯣꯛ, ꯂꯧꯊꯣꯛ, ꯐꯝꯃꯣ꯫ ꯅꯪꯅ ꯑꯃꯨꯛ ꯘꯔꯤ ꯑꯃꯨꯛ ꯂꯩꯔꯤꯔꯣ? ꯃꯥꯒꯤ ꯘꯔꯤ ꯑꯃꯨꯛ ꯂꯩꯔꯕꯅꯦ꯫ ꯂꯩꯔꯕꯅꯦ꯫ ꯁꯤ ꯌꯦꯡꯉꯣ, ꯁꯤ ꯄꯥꯝꯕ꯭ꯔꯣ ꯌꯦꯡꯉꯣ꯫ ꯅꯪ ꯑꯗꯨ ꯄꯥꯝꯗ꯭ꯔꯒꯅꯦ, ꯆꯞ ꯃꯥꯟꯅꯩꯌꯦ꯫ ꯁꯤ ꯆꯞ ꯃꯥꯟꯅꯕ꯭ꯔꯣ? ꯑꯧ, ꯑꯧ, ꯆꯞ ꯃꯥꯟꯅꯩꯌꯦ꯫ ꯑꯗꯨꯗꯤ ꯁꯤꯒꯤ ꯗꯤꯖꯥꯏꯟꯁꯤꯃ ꯑꯃ ꯁꯤꯟꯕꯤꯒꯦ꯫ ꯍꯣꯔꯦꯟ ꯌꯦꯡꯉꯁꯤ ꯌꯥꯔꯦ꯫ ꯑꯃ ꯁꯤꯟꯗꯣꯛꯄꯤꯔꯒꯦꯕ꯫ ꯅꯍꯥꯟ ꯑꯩꯅ ꯑꯃ ꯂꯩꯔꯒ ꯑꯗꯨꯝ ꯊꯝꯃꯕꯅꯦ ꯑꯩꯅ ꯑꯃ ꯃꯥꯒꯤ꯫ ꯅꯪ ꯅꯍꯥꯟ ꯍꯥꯏꯕꯗꯨꯗ ꯑꯩꯅ ꯂꯧꯕꯤꯔꯛꯄꯅꯦꯕ꯫ ꯑꯣ, ꯅꯠꯇꯦ, ꯑꯩꯅ ꯅꯍꯥꯟ ꯂꯩꯕꯤꯔꯕ꯫ ꯃꯣꯏꯗ ꯐꯣꯇꯣ ꯊꯥꯔꯛꯑꯒꯦ, ꯗꯤꯖꯥꯏꯟꯗꯣ ꯑꯇꯣꯞꯄ꯫ ꯑꯗꯨꯗꯣ ꯌꯦꯡꯉ ꯑꯩꯅ ꯍꯥꯏꯔꯝꯕꯅꯦꯕ꯫ ꯔꯤꯄ꯭ꯂꯦꯁ ꯇꯧꯒꯦ ꯈꯣꯠꯀꯦ꯫ ꯍꯣꯏ, ꯍꯣꯏ꯫ ꯅꯍꯥꯟ ꯑꯩꯅ ꯑꯃ ꯂꯩꯕꯤꯔꯦꯕ, ꯑꯗꯨ ꯆꯞ ꯃꯥꯟꯅꯩ꯫ ꯑꯩ ꯑꯝꯇ ꯏꯔꯨꯖꯊꯣꯛꯎꯈꯤꯒꯦ꯫ ꯑꯩꯈꯣꯏ ꯆꯦꯅꯁꯨ ꯃꯥ ꯇꯤ ꯁꯥꯔꯠ ꯑꯃ ꯂꯩꯔꯦ ꯍꯥꯏꯔꯦ꯫ ꯑꯗꯨꯗ ꯑꯩꯅ ꯃꯥꯗꯤ ꯍꯧꯖꯤꯛ ꯂꯩꯔꯨꯅꯨ ꯍꯥꯏꯔꯦ, ꯀꯦꯛꯄꯨ ꯀꯛꯅꯤꯡꯗ꯭ꯔꯦ ꯍꯥꯏꯗꯣ, ꯀꯦꯛꯇꯣ ꯉꯁꯥꯏ ꯈꯔ ꯂꯩꯕꯤꯔꯦ꯫ ꯀꯦꯖꯤ 1.5 ꯑꯃꯨꯛ, ꯀꯦꯖꯤ 2, 1.5 ꯑꯃꯨꯛ, ꯑꯗꯨ ꯇꯧꯔꯒ ꯂꯥꯛꯑꯦ꯫ ꯃꯃꯥꯟꯅꯕꯁꯤꯡꯒꯤ ꯗꯥꯏꯂꯣꯛ ꯃꯌꯥꯝꯁꯤꯗꯤ ꯃꯅꯤꯡꯗ ꯐꯝꯕꯗ ꯇꯥꯡꯉꯛꯄꯗꯤ꯫ ꯑꯝꯇ ꯏꯔꯨꯖꯧꯈꯤꯒꯦ꯫ ꯏꯔꯨꯖꯊꯣꯛꯈꯤꯒꯦ꯫ ꯃꯃꯥꯟꯅꯕ ꯁꯨꯔꯝꯃꯅꯤ꯫ ꯐꯝꯃꯨꯀꯣ꯫ ꯁꯥꯟꯅꯔꯣ, ꯏꯕꯨꯡꯉꯣ꯫ ꯋꯥꯏꯐꯥꯏ ꯁꯝꯕꯤꯌꯨ꯫ ꯆꯠꯂꯒꯦ ꯍꯥꯏꯔꯣ? ꯀꯌꯥꯝ ꯀꯨꯏꯔꯒꯦ? ꯉꯥꯏꯍꯥꯛꯄꯨꯗꯤ ꯑꯣꯏꯔꯦ, ꯑꯩ ꯂꯥꯛꯄ ꯇꯦꯕꯜ ꯂꯣꯏ ꯀꯩꯅꯣ ꯆꯠꯈꯤꯌꯦ꯫ ꯁꯣꯛꯈ꯭ꯔꯦ, ꯕ꯭ꯂꯦꯗ ꯇꯧꯕꯗ꯫ ꯈꯗꯥꯡꯁꯤꯗꯁꯨ ꯇꯧꯅꯔꯁꯤ꯫ ꯍꯥꯏ ꯐꯥꯏ, ꯑꯃꯨꯛꯀ꯫ ꯑꯩꯗꯤ ꯖꯤꯂꯦꯒꯤ ꯇꯩꯕꯁꯦ ꯍꯦꯛꯇ ꯌꯥꯗꯦ, ꯖꯤꯂꯦꯒꯤꯅ ꯀꯛꯄꯁꯦ ꯍꯦꯛꯇ ꯌꯥꯗꯦ, ꯁꯣꯛꯑꯦꯕ꯫ ꯃꯥꯅꯅꯦ, ꯖꯌꯥꯗꯅꯦ, ꯃꯤꯅꯥꯕꯨꯡꯒꯤ ꯚꯤꯗꯤꯑꯣꯗꯒꯤ ꯃꯥꯅ ꯖꯌꯥꯗ ꯗꯦꯕꯤꯟꯅꯦꯅ ꯚꯤꯗꯤꯑꯣ ꯃꯤꯠꯇ ꯇꯥꯛꯑꯦꯕ꯫ ꯈꯪꯕꯩ ꯆꯥꯡꯗꯣ꯫ ꯅꯪ ꯍꯣꯔꯦꯟ ꯌꯦꯡꯗꯣꯏ ꯅꯠꯇ꯭ꯔꯥ? ꯑꯩꯗꯤ ꯂꯩꯈꯤꯗꯣꯏꯅꯤꯅ ꯑꯩꯗꯤ ꯏꯔꯨꯖꯧꯒꯦꯅ ꯍꯥꯏꯔꯤꯅꯤ꯫ ꯃꯥ ꯆꯠꯂꯅꯤ꯫ ꯏꯟꯖꯥꯡ ꯍꯥꯞꯄꯤꯔꯕꯣ? ꯑꯩ ꯍꯥꯏ ꯊꯝꯃꯝꯃꯣ, ꯑꯩꯈꯣꯏ ꯔꯥꯍꯨꯜ ꯂꯩꯁꯤꯗꯤ ꯍꯥꯏꯕ꯫ ꯍꯣꯔꯦꯟ ꯊꯤꯟꯕꯤꯒꯦꯅ꯫ ꯁꯤ ꯋꯥꯏꯁꯦ ꯑꯣꯏꯅ ꯇꯧꯔꯒꯦ꯫ ꯑꯣ꯫ ꯅꯠꯇꯦ꯫ ꯁꯤꯒꯤ ꯋꯥꯏꯁꯦ꯫ ꯀꯅꯥꯅꯣ, ꯀꯅꯥꯅꯣ? ꯑꯗꯨ ꯋꯥꯏꯇꯣ? ꯑꯣ꯫ ꯇ꯭ꯌꯨꯁꯗꯦ ꯁꯤꯟ ꯁꯤꯟꯗ ꯁꯤ ꯌꯥꯔꯦ ꯒꯥꯔꯤ꯫ ꯇꯧꯖꯔꯁꯅꯤ ꯃꯥ꯫ ꯑꯩꯅꯕꯨꯗꯤ ꯁꯤꯗꯣ ꯃꯥ ꯈꯨꯗꯥꯡꯗꯣ ꯈꯔ ꯆꯥꯎꯒꯗ꯭ꯔꯥꯅ ꯉꯁꯥꯏ ꯁꯤꯗꯤ ꯈꯜꯂꯝꯕꯅꯦꯕ ꯑꯩꯅ꯫ ꯈꯨꯗꯥꯡ ꯈꯔ ꯆꯥꯎꯒꯗ꯭ꯔꯥꯅ ꯑꯩꯅ ꯑꯁꯤꯁꯤꯅ ꯄꯤꯛꯑꯦꯅ ꯐꯩꯌꯦ꯫ ꯀꯩꯅꯣ ꯑꯉꯥꯡ ꯑꯗꯨ ꯅꯪꯁꯦ ꯗꯨꯂꯤꯃꯨꯛ ꯊꯤꯟꯕꯤꯔꯨꯈꯤꯗꯣꯏꯔꯣ? ꯆꯍꯤꯅ ꯑꯃꯨꯛ ꯑꯩꯔꯣ? ꯊꯤꯜꯂꯣꯏ꯫ ꯊꯤꯟꯗꯣꯏꯅꯦꯕ꯫ ꯑꯁ, ꯑꯩ ꯄꯨꯛ ꯉꯥꯛꯇꯪ ꯂꯩꯔꯒ ꯊꯤꯟ ꯌꯥꯗꯕ? ꯑꯣ꯫ ꯉꯔꯥꯡꯗꯒꯤ꯫ ꯄꯣꯊꯥꯔꯣ, ꯄꯣꯊꯥꯔꯣ꯫ ꯑꯣꯐꯤꯁꯇ ꯊꯕꯛꯁꯦ ꯑꯗꯨꯝ ꯍꯣꯕꯦ ꯍꯣꯕꯦ ꯃꯣꯏ ꯂꯥꯛꯄꯗꯣ ꯑꯩꯅ ꯉꯥꯛꯇꯪ ꯉꯥꯏꯈꯣ, ꯃꯥꯅꯅꯦ ꯉꯟꯅ ꯂꯥꯛꯑꯒꯦ, ꯂꯧ ꯂꯥꯛꯑꯒꯦ꯫ ꯑꯩꯗꯤ ꯉꯟꯅ ꯊꯣꯛꯂꯛꯄꯗꯤ ꯌꯥꯕ꯫ ꯑꯗ ꯃꯥꯅ ꯑꯗꯨꯝ ꯌꯥꯗꯕ ꯇꯥꯏꯃꯤꯡꯗꯣ꯫ ꯑꯗꯩꯗꯤ ꯃꯣꯏꯅ ꯐꯣꯟ ꯇꯧꯁꯜꯂꯛꯑꯦ, ꯅꯪ ꯌꯥꯔꯕ꯭ꯔꯥ? ꯀꯤꯔꯥ? ꯅꯪ ꯍꯣꯔꯦꯟ ꯌꯦꯡꯗꯣꯏꯔꯕ? ꯌꯦꯡꯗꯣꯏꯔꯕ ꯍꯌꯦꯡ? ꯍꯥ? ꯑꯝꯇ ꯈꯨꯝꯃꯣꯕ, ꯇꯜꯂꯦꯕ꯫ ꯍꯥꯏ ꯑꯃ ꯇꯧꯁꯜꯂꯣ꯫ ꯍꯥꯏ ꯑꯃ ꯇꯧꯁꯜꯂꯣꯕ꯫ ꯅꯪ ꯚꯤꯗꯤꯑꯣꯗ ꯊꯣꯛꯂꯛꯀꯗꯣꯏꯅꯤ, ꯅꯪ ꯍꯦꯛ ꯌꯦꯡꯕꯗ꯫ ꯅꯪ ꯍꯌꯦꯡ ꯚꯤꯗꯤꯑꯣꯗ ꯊꯣꯛꯂꯛꯇꯣꯏꯅꯤ꯫ ꯍꯜꯂꯣ ꯇꯧꯁꯜꯂꯣ꯫ ꯇꯜꯂꯦꯕ꯫ ꯑꯩ ꯅꯪꯅ ꯈꯔ ꯀꯣꯏꯆꯦꯟ ꯀꯣꯏꯆꯦꯟ ꯆꯦꯟꯕꯗꯣ ꯈꯔ ꯀꯥꯞꯀꯦ ꯇꯧꯔꯒ ꯅꯪ ꯆꯠꯂꯅꯤ꯫ ꯇꯜꯂꯦꯕ꯫ ꯏꯀꯥꯏꯖꯩ, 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 ꯑꯉꯥꯡꯁꯦ ꯏꯀꯥꯏꯖꯩ꯫ ꯐꯔꯦ, ꯐꯔꯦ, ꯆꯠꯂꯣ ꯅꯣꯡꯃ꯫ ꯑꯝꯇ ꯏꯔꯨꯖꯧꯈꯤꯒꯦ꯫ ꯈꯣꯏ ꯑꯗꯨꯝ ꯀꯛꯀꯦ꯫ ꯏꯔꯨꯖꯕ ꯂꯣꯏꯔꯦ ꯀꯣ꯫ ꯏꯔꯨꯖꯕ ꯂꯣꯏꯔꯕꯅꯤꯅ ꯁꯛꯐꯝ ꯑꯃ ꯆꯦꯟꯖ ꯇꯧꯔꯝꯃꯅꯤ꯫ ꯈꯣꯏ ꯅꯨꯡ ꯐꯥꯟꯗꯣꯛꯑꯦ꯫ ꯑꯗꯨꯅ ꯄꯨꯡꯗꯤ 5 ꯃꯤꯅꯤꯠ 10 ꯆꯠꯁꯜꯂꯛꯑꯦ꯫ ꯏꯆꯥꯅꯨꯄꯥ ꯏꯃꯥꯟꯅꯕꯒꯤꯗꯤ ꯂꯥꯛꯀꯗꯕꯗꯤ ꯃꯥꯟꯗ꯭ꯔꯦ, ꯑꯔꯩꯕ ꯑꯇꯣꯞꯄꯒꯤꯗꯤ꯫ ꯋꯥꯠꯂꯤ ꯍꯥꯏꯌꯦ꯫ ꯑꯣ, ꯈꯪꯗꯦ, ꯁꯤꯕꯨꯗꯤ ꯑꯩꯅ ꯑꯗꯨꯝ ꯄꯨ ꯂꯥꯛꯑꯦꯗꯅꯀꯣ꯫ ꯑꯗꯨꯅ ꯑꯇꯩ ꯑꯩꯈꯣꯏ ꯅꯦꯇꯣꯟ ꯂꯥꯛꯇ꯭ꯔꯤ, ꯑꯗꯩ ꯀ꯭ꯋꯥꯀꯩꯊꯦꯜꯒꯤ ꯂꯥꯛꯇ꯭ꯔꯤ ꯀꯣ, ꯑꯗꯩ ꯅꯤꯟꯇꯤ ꯑꯩꯈꯣꯏ ꯂꯥꯛꯑꯝꯃꯒ ꯃꯣꯏꯗꯤ ꯑꯩꯈꯣꯏꯁꯤ ꯁꯦꯝ ꯂꯩꯀꯥꯏꯅꯤꯅ ꯉꯥꯏꯍꯥꯛ ꯄꯣꯊꯥꯔꯨꯒꯦ, ꯑꯗꯨꯒ ꯑꯃꯨꯛ ꯊꯣꯛꯂꯛꯀꯦꯅ ꯑꯃꯨꯛ ꯍꯥꯏꯔꯦꯀꯣ꯫ ꯗꯣꯂꯤ ꯆꯠꯈ꯭ꯔꯦ꯫ ꯑꯗꯩ ꯑꯇꯩ ꯑꯇꯩ ꯑꯩꯈꯣꯏ ꯑꯉꯥꯡꯈꯩ ꯂꯥꯛꯑꯦ, ꯑꯗꯨꯒꯤ ꯆꯦꯀꯣꯏ ꯃꯌꯥꯝ ꯑꯃ ꯃꯣꯏ ꯂꯥꯛꯅꯗ꯭ꯔꯤꯕꯀꯣ꯫ ꯑꯗꯨꯅ ꯄꯨꯡ ꯍꯧꯖꯤꯛ 5 ꯃꯤꯅꯤꯠ 10 ꯆꯠꯂꯦ꯫ ꯍꯤꯟꯖꯥꯡ ꯆꯥꯅꯕꯒꯤ ꯄꯣꯠꯂꯝꯗꯤ ꯂꯣꯏꯅꯃꯛ ꯂꯥꯡꯕ ꯂꯣꯏꯅꯃꯛ ꯂꯣꯏꯔꯦ꯫ ꯑꯗꯨ ꯃꯣꯏ ꯂꯥꯛꯑꯒ ꯀꯦꯛ ꯑꯃ ꯀꯛꯊꯠꯂꯒ, ꯏꯆꯥꯅꯨꯄꯥꯗꯤ ꯀꯦꯛ ꯀꯛꯑꯣꯏꯅ ꯍꯥꯏꯖꯕꯅꯦ, ꯑꯗꯣ ꯉꯁꯥꯏꯁꯦ ꯑꯩꯈꯣꯏ ꯂꯥꯁꯀꯤ ꯏꯕꯥꯅꯤ ꯉꯥ ꯂꯩ ꯆꯠꯄ ꯀꯥꯟꯗ ꯀꯦꯛ ꯂꯩꯔ ꯂꯥꯛꯑꯦ꯫ ꯑꯗꯨꯅ ꯀꯦꯛ ꯑꯃ ꯀꯛꯄꯤꯔꯅꯤ, ꯑꯗꯨꯒ ꯃꯌꯥꯝ ꯑꯦꯁ ꯌꯨꯖꯨꯋꯦꯜ ꯐꯦꯃꯤꯂꯤ ꯂꯣꯏꯅꯃꯛ ꯀꯣ ꯆꯥꯛ ꯆꯥꯃꯤꯟꯅꯔꯅꯤ꯫ ꯍꯜꯂꯣ, ꯕꯥꯔꯗꯦ ꯕꯣꯏ꯫ ꯀꯥꯏ ꯆꯠꯈ꯭ꯔꯒꯦ ꯑꯩꯈꯣꯏ ꯗꯦꯕꯤꯟ? ꯑꯕꯨꯡꯉꯣ, ꯅꯦꯇꯣꯟ ꯂꯥꯛꯑꯦ꯫ ꯕꯥꯔꯗꯦ꯫ ꯆꯥꯎꯔꯦꯍꯦ꯫ ꯃꯥꯏ ꯀꯩꯅꯣ ꯄꯤꯕꯤꯌꯨ ꯂꯥꯛꯑꯣ꯫ ꯑꯩꯁꯨ ꯐꯣꯟ ꯄꯥꯏꯀꯣ꯫ ꯕꯔꯊꯗꯦ꯫ Thank you, brother. ꯑꯩ ꯁꯤ ꯁꯥꯕ꯭ꯔꯥ? ꯆꯦ ꯂꯣꯏꯅ ꯄꯤꯌꯨ꯫ ꯉꯥꯏ ꯌꯦꯡꯉꯦ, ꯆꯦ꯫ ꯌꯦꯡꯉꯣ, ꯌꯦꯡꯉꯣ꯫ ꯁꯤꯅ ꯏꯆꯥꯅꯨꯄꯥꯒꯤ ꯒꯨꯟꯗꯥ ꯃꯌꯥꯝꯅꯤꯀꯣ꯫ ꯑꯆꯥꯄꯣꯠꯇꯣ ꯄꯤꯕꯤꯔꯝꯃꯣ꯫ ꯂꯣꯠꯈꯤꯗꯣꯏꯔꯣ ꯅꯣꯏ ꯀꯦꯃꯦꯔꯥꯗ? ꯁꯦ, ꯁꯦ꯫ Thank you. ꯀꯣꯛ ꯂꯧꯁꯤ ꯇꯧꯁꯤ, ꯇꯧꯁꯤ ꯌꯥ? ꯃꯥꯅꯤ, ꯃꯥꯅꯤ꯫ ꯀꯣꯛꯇꯨ ꯄꯤꯔꯣ, ꯏꯕꯨꯡꯉꯣ꯫ ꯀꯣꯛꯇꯨ ꯄꯤꯔꯣ꯫ ꯕꯣꯛꯁꯇ꯫ Give me the Coke. Extra, extra. ꯁꯦ, ꯁꯦ꯫ ꯑꯇꯩꯁꯤ ꯊꯝꯃꯣ, ꯁꯦ꯫ ꯏꯕꯨꯡꯉꯣ꯫ ꯏꯕꯨꯡꯉꯣ, ꯁꯤ ꯄꯥꯏ, ꯏꯕꯨꯡꯉꯣ, ꯏꯕꯨꯡꯉꯣ꯫ ꯀꯅꯥ ꯀꯅꯥꯅꯣ? ꯅꯪꯒ ꯀꯅꯥ ꯑꯣꯏꯅꯣ? ꯃꯈꯥ ꯑꯣꯜꯂꯤꯗꯨꯗꯤ꯫ ꯑꯁꯤ ꯀꯩꯅꯣꯒꯤ ꯊꯣꯏꯒꯤ ꯑꯃ ꯍꯥꯡꯉꯤꯗꯣ, ꯐꯣꯟ ꯇꯧꯔꯒ ꯆꯪꯕꯤꯔꯨꯏꯕ ꯑꯩꯅ꯫ ꯑꯗ ꯃꯥꯒꯤꯗꯤ ꯅꯨꯄꯤ ꯃꯆꯥꯒꯤ ꯉꯥꯛꯇ ꯑꯣꯏꯅ ꯇꯧꯕ꯫ ꯍꯥ? ꯁꯣꯐꯥꯅ ꯑꯁꯣꯝꯅ ꯐꯖꯕ ꯍꯦꯜꯂꯦ, ꯑꯁꯣꯝꯗ ꯑꯣꯏꯅ, ꯑꯁꯣꯝꯗꯒꯤ ꯑꯣꯟꯊꯔꯛꯑꯒ꯫ ꯍꯣꯏ, ꯌꯥꯏ, ꯀꯩꯁꯨ ꯀꯥꯏꯗꯦ꯫ ꯌꯥꯏ, ꯌꯥꯏ, ꯀꯩꯁꯨ ꯀꯥꯏꯗꯦ꯫ ꯌꯥꯏ, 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 ꯀꯩꯁꯨ ꯀꯥꯏꯗꯦ꯫ ꯍꯥꯏꯗꯤ ꯁꯤ ꯎꯕꯗ꯫ ꯍꯣꯏ, ꯌꯥꯏ, ꯀꯩꯁꯨ ꯀꯥꯏꯗꯦ꯫ ꯑꯁ, ꯆꯞ ꯃꯥꯟꯅꯩꯁꯦ꯫ ꯑꯁ, ꯀꯩꯁꯨ ꯀꯥꯏꯗꯦꯁꯦ꯫ ꯑꯁ꯫ ꯃꯥꯒꯤꯗ ꯆꯪꯉꯨꯔꯦ, ꯃꯥ ꯐꯣꯟ ꯇꯧꯔꯦ꯫ ꯑꯗꯨꯒ ꯃꯥ ꯍꯥꯟꯅ ꯍꯥꯏꯔꯗꯤ ꯐꯒꯗꯕꯅꯤ ꯍꯥꯏꯔꯦ꯫ ꯑꯗꯨ ꯆꯪꯉꯀꯥꯟꯗꯗꯤ ꯃꯥꯒꯤꯗꯤ ꯅꯨꯄꯤ ꯃꯆꯥꯒꯤ ꯂꯩꯔꯣꯡ ꯅꯨꯡ ꯇꯧ ꯂꯩꯔꯝꯃꯦꯕ꯫ ꯁꯤꯗꯤ ꯗꯦꯕꯤꯅꯗꯤ ꯅꯨꯡꯉꯥꯏꯔꯔꯣꯏ ꯍꯥꯏꯔꯦ꯫ ꯑꯗꯣ ꯐꯔꯦ, ꯐꯔꯦ, ꯑꯗꯨꯗꯤ ꯃꯥꯃ ꯁꯣꯝꯗꯒꯤ ꯑꯣꯏꯅ ꯌꯦꯡꯕꯤꯔꯨꯔꯣ ꯍꯥꯏꯔꯦ꯫ ꯑꯗꯨ ꯑꯩ ꯆꯠꯂꯦ꯫ ꯑꯗꯨ ꯃꯥꯒꯤꯗ ꯑꯣꯏꯅ ꯀꯩꯅꯣ ꯇꯧꯁꯦꯅ ꯍꯥꯏ꯫ ꯁꯤ ꯃꯈꯥ ꯑꯣꯟꯗ꯭ꯔꯣ? ꯑꯣ, ꯁꯤ ꯃꯃꯥꯡ ꯑꯣꯜꯂꯦ꯫ ꯌꯥꯔꯦꯁꯦ, ꯂꯧꯊꯣꯛꯑꯁꯤ ꯁꯤ꯫ ꯑꯗꯨꯗꯤ ꯐꯖꯅ ꯃꯑꯣꯡ ꯇꯥꯅ ꯇꯧꯔꯦ꯫ ꯐꯦꯟ ꯈꯔꯗꯤ ꯉꯥꯏꯍꯥꯛ ꯂꯩꯔꯦ꯫ ꯀꯦꯛ ꯀꯛꯑꯒ ꯂꯥꯛꯑꯣ꯫ ꯁꯤꯗ ꯌꯥꯎꯍꯧꯗꯕꯗꯤ ꯍꯣꯔꯦꯟ ꯆꯥꯛ ꯆꯥꯕ ꯌꯥꯎ ꯌꯥꯗ꯭ꯔꯕꯅꯤꯀꯣ꯫ ꯍꯦꯛ ꯌꯥꯎꯍꯧꯗꯕꯗ꯫ ꯑꯗꯨꯅ ꯀꯦꯛ ꯌꯥꯅꯤ, ꯌꯥꯅꯤ, ꯌꯥꯅꯤ꯫ ꯉꯥꯏꯍꯥꯛ ꯂꯩꯔꯒ ꯑꯗꯨꯝ ꯑꯩꯈꯣꯏ ꯑꯗꯨꯝ ꯂꯥꯛꯑꯒ ꯌꯥꯅꯤ, ꯑꯗꯨꯝ ꯑꯩꯈꯣꯏ ꯑꯗꯨꯝ ꯀꯛꯊꯠꯂꯁꯨ ꯌꯥꯔꯅꯦꯕ꯫ ꯑꯗꯨꯅ ꯀꯦꯛ ꯀꯛꯅꯕ ꯈꯔ ꯊꯧꯔꯥꯡ ꯇꯧꯔꯦꯀꯣ꯫ ꯄꯨꯡ 6 ꯇꯥꯔꯦ꯫ ꯆꯍꯤ 14 ꯉꯁꯤ ꯃꯄꯨꯡ ꯐꯥꯔꯦ꯫ ꯃꯥꯃ ꯈꯪꯍꯧꯗꯦꯅꯦꯀꯣ ꯆꯍꯤꯁꯦ꯫ ꯑꯃꯈꯛꯇꯪ ꯕ꯭ꯂꯣ ꯇꯧꯍꯜꯂꯗꯤ ꯌꯥꯔꯦ, ꯃꯆꯥꯗꯨꯔ ꯀꯩꯅꯣꯝꯃ ꯕ꯭ꯂꯣ ꯇꯧꯔꯒ ꯌꯥꯔꯦ꯫ ꯃꯤ ꯁꯨꯔꯦ ꯀꯣ, ꯑꯗꯨꯅ ꯀꯦꯛ ꯀꯛꯊꯠꯂꯒꯦ꯫ ꯂꯥ, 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 ꯂꯥ꯫ ꯑꯕꯨꯡꯉꯣ ꯂꯥꯛꯑꯣ꯫ ꯑꯕꯨꯡꯉꯣ, ꯀꯦꯛ ꯀꯛꯄ ꯂꯣꯏꯔꯒ ꯈꯟꯅꯔꯁꯤ ꯏꯕꯨꯡꯉꯣ꯫ ꯒ꯭ꯌꯥꯟ ꯇꯥꯔꯕ? ꯍꯣꯏ, ꯃꯣꯏ ꯉꯥꯏꯈꯣ ꯑꯗꯨꯝ꯫ ꯃꯅꯤꯁ, ꯀꯦꯟꯗꯜ ꯃꯨꯊꯠꯂꯣ꯫ ꯇꯥꯕ꯭ꯔꯥ? ꯀꯦꯟꯗꯜ ꯃꯨꯊꯠꯂꯣ꯫ ꯂꯥ, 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 ꯁꯤ ꯂꯥ, ꯁꯤ ꯂꯥ, ꯁꯤ ꯂꯥ, ꯁꯤ ꯂꯥ, ꯁꯤ ꯂꯥ, ꯁꯤ ꯂꯥ꯫ ꯂꯥ, ꯂꯥ꯫ ꯂꯥꯛꯑꯣ ꯍꯥꯏꯔꯒ꯫ ꯑꯩ ꯁꯨꯝ ꯐꯝꯃꯣ, ꯐꯝꯃꯣ, ꯁꯤꯗ ꯐꯝꯃꯣ, ꯁꯤꯗ, ꯁꯤꯗ, ꯁꯤꯗ꯫ ꯐꯝꯃꯣ, ꯐꯝꯃꯣ, ꯐꯝꯃꯣ꯫ ꯐꯝꯃꯣ꯫ ꯁꯣꯝꯗꯁꯨ ꯐꯝꯃꯣ, ꯁꯣꯝꯗꯁꯨ ꯐꯝꯃꯣ꯫ ꯌꯥꯝꯃꯤꯅꯦ ꯃꯥ꯫ ꯃꯨꯅꯦꯁ, ꯃꯈꯥꯗ ꯐꯝꯃꯣ꯫ ꯃꯈꯥꯗ ꯐꯝꯃꯣ꯫ ꯐꯣꯇꯣ꯫ ꯐꯣꯇꯣꯁꯨ ꯀꯥꯞꯇꯣꯏꯕ? ꯁꯤꯗ ꯌꯦꯡꯕꯤꯁꯦ ꯃꯌꯥꯝ꯫ ꯏꯕꯥꯏ ꯀꯥꯞꯄ ꯌꯥꯕ ꯑꯃ ꯀꯥꯞꯄꯨ꯫ ꯁꯦ, ꯗꯦꯕꯤ ꯅꯣꯛꯎ ꯀꯩꯅꯣ꯫ ꯔꯣꯏꯅꯥ, ꯍꯣꯏ, ꯅꯪꯅꯦ, ꯔꯣꯏꯅꯥ꯫ ꯃꯌꯥꯏ ꯆꯪꯉꯨꯕ, ꯀꯦꯃꯦꯔꯥꯗꯤ, ꯁ꯭ꯇꯤꯜꯗꯗꯤ꯫ ꯌꯥꯔꯦ, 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 ꯁꯣꯝꯗ ꯀꯥꯞꯄꯒꯦ, ꯌꯥꯔꯦ, ꯁꯣꯝꯗ ꯁꯤꯗ ꯃꯇꯦꯛ ꯑꯃ ꯁꯤꯗ ꯍꯥꯞꯄꯣ, ꯃꯇꯦꯛ ꯃꯇꯦꯛ ꯀꯣꯠꯂꯣ, ꯀꯣꯠꯂꯣ꯫ ꯀꯅꯥ ꯀꯣꯜ ꯇꯧꯔꯛꯀꯦ? ꯌꯥꯔꯦ, ꯐꯦꯟ ꯊꯥꯕ꯫ ꯑꯧ, ꯐꯦꯟ ꯊꯥꯔꯣ꯫ ꯄꯥꯏꯒꯦ ꯀꯦꯃꯦꯔꯥꯁꯦ꯫ ꯍꯩꯔꯔꯣꯏ꯫ ꯂꯣꯏꯅ ꯃꯌꯥꯏ ꯆꯪꯉ ꯀꯥꯞꯄꯨ ꯐꯣꯇꯣ꯫ ꯇꯥ, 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 ꯇꯥ꯫ ꯗꯦꯕꯦꯟ ꯌꯦꯡꯉꯣ꯫ ꯍꯣꯏ, ꯅꯪ ꯑꯝꯇꯗꯤ ꯇꯞꯅ ꯇꯧ꯫ ꯀꯩꯗꯧꯔꯒꯦ ꯑꯃꯁꯦ? ꯑꯦ, ꯂꯨꯀꯣꯛꯄꯤ ꯅꯪ ꯏꯟꯗ꯭ꯔꯕ? ꯆꯥꯃꯁꯇꯨꯅ ꯏꯜꯂꯣ, ꯆꯥꯃꯁꯇꯨꯅ, ꯆꯥꯃꯁꯇꯨꯅ ꯄꯥꯏ ꯏꯜꯂꯣ, ꯆꯥꯃꯁꯇꯨꯅ, ꯆꯥꯃꯁꯇꯨꯅ ꯄꯥꯏꯌꯣ ꯍꯥꯏꯕ꯫ ꯉꯥꯏꯈꯣ, ꯗꯦꯕꯦꯟ ꯁꯣꯝꯗ ꯂꯩꯁꯜꯂꯣ ꯅꯪ ꯑꯝꯇ꯫ ꯏꯕꯨꯡꯉꯣꯁꯤ ꯏꯀꯥꯏꯕ ꯃꯥꯜꯂꯤꯀꯣ? ꯑꯉꯥꯡ ꯃꯆꯥ ꯅꯠꯇ꯭ꯔꯕꯅꯤꯅ꯫ ꯋꯥ꯫ ꯅꯣꯏ ꯃꯥꯗꯤ ꯏꯜꯂꯕ ꯅꯪ? ꯑꯩꯈꯣꯏ ꯄꯥ꯫ ꯌꯥꯔꯦ꯫ ꯀꯃꯥꯏꯅ ꯇꯧꯕ? ꯅꯃꯥꯗꯤ ꯌꯥꯝ ꯆꯥꯎꯕ ꯃꯤꯅ ꯂꯣꯏꯔꯦ꯫ ꯆꯥꯃꯁꯇꯨ ꯁꯤꯜꯂꯣ ꯌꯥꯔꯦ꯫ ꯅꯪ ꯄꯥꯏꯌꯣ꯫ ꯄꯥꯏꯌꯣ, ꯄꯥꯏꯌꯣ꯫ ꯇꯧꯔꯣ ꯃꯥꯏꯁꯦ꯫ ꯈꯔ ꯑꯣꯏꯔꯝꯗꯦ꯫ ꯕꯕꯥ ꯆꯥꯛ ꯏꯜꯂꯣ꯫ ꯑꯃꯁꯦ, ꯑꯃꯁꯦ ꯏꯜꯂꯣ꯫ ꯃꯥ ꯀꯥ ꯂꯩꯕ ꯅꯠꯇ꯭ꯔꯣ? ꯈꯔ ꯆꯥꯎꯅ ꯏꯜꯂ ꯌꯥꯗ꯭ꯔꯣ? ꯃꯆꯥ ꯑꯃ ꯏꯜꯂꯣ꯫ ꯌꯥꯗꯦ, ꯌꯥꯗꯦꯗ꯫ ꯆꯥꯛ ꯏꯜꯂꯨ ꯇꯨ, ꯆꯥꯛ ꯏꯜꯂꯨ ꯇꯨ, ꯆꯥꯛ ꯏꯜꯂꯨ ꯇꯨ꯫ ꯑꯩ ꯌꯥꯔꯦ, ꯑꯩ ꯌꯥꯔꯦ, ꯑꯩ ꯅꯪ ꯌꯥꯔꯦ, ꯑꯗꯨ꯫ ꯉꯥꯏꯈꯣ꯫ ꯐꯦꯃꯤꯂꯤ ꯑꯝꯇ ꯀꯥꯏ꯫ ꯌꯥꯝ ꯄꯤꯖꯧꯅꯨ, ꯃꯤ ꯗꯥꯏꯠꯅꯤ꯫ ꯌꯥꯔꯦ꯫ ꯌꯥꯔꯦ꯫ ꯂꯥꯎ꯫ ꯁꯤ꯫ ꯐꯣꯇꯣ ꯑꯝꯇ ꯀꯥꯞꯄꯁꯤ ꯂꯥꯎ꯫ ꯂꯥꯎ, ꯕꯨꯡꯉꯣ꯫ ꯕꯨꯡꯉꯣ꯫ ꯐꯣꯇꯣ ꯑꯝꯇ ꯀꯥꯞꯁꯤ ꯂꯥꯎ, ꯃꯌꯥꯝ꯫ ꯁꯝꯃꯣ, ꯂꯥꯎ꯫ ꯉꯥꯏꯈꯣ, ꯐꯣꯇꯣ ꯑꯝꯇ ꯀꯥꯞꯈꯤꯒꯦ꯫ ꯌꯥꯕ꯭ꯔꯥ? ꯍꯥ? ꯑꯣ, ꯂꯧꯔꯨꯏꯌꯦ ꯑꯩꯅ꯫ ꯀꯥꯏ ꯂꯝꯗꯒꯤ? ꯇꯦꯔꯥ ꯁ꯭ꯋꯥꯏ, ꯁꯌꯥꯡ ꯁ꯭ꯋꯥꯏꯗꯒꯤ꯫ ꯇꯦꯔꯥ, ꯑꯗꯩ ꯁꯤ ꯀꯩꯅꯣ ꯉꯥꯛꯇꯗꯒꯤ꯫ ꯑꯗꯒꯤ ꯃꯣꯏ ꯁꯤ ꯆꯉꯥꯏꯗꯒꯤ ꯃꯣꯏ ꯇꯥꯕꯨꯡꯈꯣꯛ꯫ ꯑꯩꯗꯤ ꯑꯔꯣꯞꯄ ꯀꯥꯡꯕꯨꯗꯨꯅꯤꯀꯣ ꯑꯩꯅ ꯍꯥꯄꯛꯇꯣꯏꯁꯦ꯫ ꯑꯗꯨꯁꯨ ꯖꯨꯝ ꯖꯨꯝ ꯇꯧꯁꯜꯂꯒ꯫ ꯈꯪꯉꯕ? ꯑꯗꯨꯅ ꯀꯦꯛ ꯀꯛꯄ ꯂꯣꯏꯔꯦ꯫ ꯑꯗꯨꯅ ꯀꯦꯛ ꯀꯛꯄ ꯂꯣꯏꯔꯕꯅꯤꯅꯀꯣ, ꯃꯌꯥꯝ ꯆꯥꯛ ꯆꯥꯔꯅꯦꯕꯀꯣ꯫ ꯑꯍꯥꯟꯕꯗ ꯃꯣꯏ ꯏꯆꯥꯅꯨꯄꯥꯒꯤ ꯃꯃꯥꯟꯅꯕꯈꯩꯁꯦ ꯁꯦ ꯄꯤꯖꯊꯣꯛꯑꯒꯦ꯫ ꯑꯗꯨꯒ ꯃꯣꯏ ꯄꯤꯖꯊꯣꯛꯑꯀꯥꯟꯗ ꯑꯩꯈꯣꯏ ꯑꯃꯨꯛ ꯆꯥꯔꯒꯦ, ꯑꯗꯨꯒ ꯃꯣꯏ ꯑꯃꯨꯛ ꯊꯤꯟꯗꯣꯛꯄꯤꯔꯛꯑꯒꯦꯀꯣ꯫ ꯌꯥꯔꯕ ꯅꯠꯇ꯭ꯔꯣ? ꯆꯠꯁꯤ꯫ ꯑꯩꯗꯤ ꯁꯤ ꯑꯣꯏꯅ ꯆꯥꯖꯒꯦ꯫ ꯇꯥꯛꯄꯨꯔꯦꯁꯤ꯫ ꯑꯣ, ꯁꯦ, ꯅꯤꯡꯀꯤꯒ ꯀꯩꯅꯣ ꯄꯤꯔꯣ ꯍꯥꯏ꯫ ꯆꯥꯔꯦ꯫ ꯆꯥꯔꯦ? ꯃꯥ ꯆꯥꯔꯦ꯫ ꯆꯥꯔꯣꯏꯗꯕ? ꯔꯥꯍꯨꯜ ꯀꯥꯏ ꯆꯠꯈꯤꯅꯣ ꯃꯥ? ꯃꯥꯗꯤ ꯖꯌꯥ ꯂꯨꯍꯣꯡꯕ꯫ ꯑꯣ꯫ ꯋꯥꯡꯈꯩꯗꯩ ꯂꯩꯕ, ꯃꯥ ꯅꯪ ꯋꯥꯡꯈꯩꯗꯩꯔꯣ? ꯅꯠꯇꯦ꯫ ꯑꯣ, ꯃꯥ ꯁꯤꯟꯕ ꯆꯠꯈꯤꯔꯣ? ꯑꯣ꯫ ꯃꯥ ꯁꯨꯔꯕꯣ? ꯆꯥꯗ꯭ꯔꯕꯣ? ꯆꯥꯔꯕꯣ? ꯅꯪ ꯑꯃꯁꯤꯗꯤ ꯀꯃꯥꯏꯅ ꯇꯧꯗꯣꯏꯅꯣ? ꯐꯝꯃꯣ, ꯐꯝꯃꯣ꯫ ꯆꯪꯉꯣ, ꯆꯪꯉꯣ꯫ ꯍꯣꯏ, ꯃꯥꯏꯀꯦꯜ, ꯅꯪ ꯁꯤ ꯂꯥꯛꯑꯣ꯫ ꯍꯣꯏ, ꯃꯥꯏꯀꯦꯜ, ꯐꯝꯍꯟꯒꯦ꯫ ꯁꯣꯝꯗ, ꯁꯣꯝꯗ ꯅꯥꯀꯟ ꯆꯠꯂꯔꯣꯏ, ꯁꯣꯝ ꯆꯠꯂꯣ꯫ ꯑꯩꯗꯤ ꯑꯥ ꯅꯥꯀꯟ ꯇꯥꯕꯅꯤ꯫ ꯆꯞ ꯆꯥꯔꯕ? ꯑꯣꯀꯦ꯫ ꯁꯦ, ꯍꯥꯞꯄꯤꯔꯣ, ꯍꯥꯞꯄꯤꯔꯣ, ꯍꯥꯞꯄꯤꯔꯣ꯫ ꯍꯦꯟꯖꯥꯡ ꯑꯩꯅ ꯍꯥꯞꯄꯣ ꯍꯥꯏꯔꯣ ꯅꯣꯏꯁꯦ? ꯑꯣ, ꯑꯗꯨꯗꯤ ꯁꯂꯥꯗꯇꯨ ꯌꯦꯡꯉꯨꯔꯒ ꯑꯩ ꯍꯦꯟꯖꯥꯡ ꯖꯔ ꯍꯥꯞꯄꯣ꯫ ꯑꯣꯛꯇꯕ ꯍꯥꯏꯌꯨꯀꯣ꯫ ꯏꯀꯥꯏꯒꯅꯨꯀꯣ꯫ ꯏꯀꯥꯏꯔꯗꯤ ꯍꯣꯔꯦꯟ ꯄꯨꯛ ꯊꯟꯗ꯭ꯔꯦ꯫ ꯒꯥꯔꯤ ꯃꯅꯤꯡ ꯇꯣꯡꯕꯗ ꯄꯨꯛ ꯈꯣꯡꯉꯦ꯫ ꯑꯒꯥꯁꯤꯅꯤꯗ ꯒꯥꯟꯙꯤ꯫ ꯑꯩꯈꯣꯏ ꯒꯥꯟꯙꯤ ꯆꯥꯛ ꯂꯥꯝꯕꯅꯦ ꯁꯤꯗꯩꯁꯦ꯫ ꯇꯦꯁ ꯇꯧꯔꯤ꯫ ꯆꯥꯔꯣ, ꯆꯥꯔꯣ, ꯆꯥꯔꯣ꯫ ꯍꯦꯛꯇ ꯅꯪ ꯉꯥꯏꯔꯤꯅꯤ, ꯆꯥꯔꯣꯁꯦ꯫ ꯑꯩꯗꯤ ꯅꯪꯅꯤꯀꯣ ꯅꯝꯃꯤꯁꯦ꯫ ꯅꯠꯇꯦ, ꯃꯁꯛ ꯌꯥꯝ ꯐꯖ ꯂꯩꯔꯝꯃꯤ꯫ ꯃꯤ ꯅꯍꯥꯟ ꯅꯣꯏꯕꯗꯨꯒ ꯍꯥꯏꯔꯗꯤ ꯌꯦꯡꯉꯣ꯫ ꯍꯦꯔꯣꯒ ꯃꯥꯜ ꯂꯩꯔꯝꯃꯤ꯫ ꯁꯤꯁꯤꯅꯤꯀꯣ ꯍꯦꯛꯇꯔ꯫ ꯁꯤꯁꯦ꯫ ꯑꯩ ꯏꯃꯥꯟꯅꯕꯒꯤꯗꯤꯀꯣ, ꯑꯩꯒꯤ ꯏꯃꯥꯟꯅꯕ ꯃꯆꯥ, ꯏꯆꯥꯅꯨꯄꯥꯒꯗꯤ ꯃꯕꯥꯅꯤ ꯍꯦꯔꯤꯇꯦꯖꯇꯒꯤ ꯑꯗꯨꯝ ꯇꯝꯃꯤꯟꯅꯔꯛꯄꯅꯦꯕꯀꯣ꯫ ꯑꯗꯨꯗꯒꯤ ꯑꯃꯨꯛ ꯄꯤꯇꯝꯕꯔꯥꯗ ꯑꯃꯨꯛ ꯆꯦꯟꯖ ꯇꯧꯔꯛꯄ ꯍꯥꯏꯇꯥꯔꯦꯀꯣ꯫ ꯑꯗꯒꯤ ꯁꯦꯛꯁꯟ ꯈꯔ ꯃꯥꯟꯅꯗ ꯅꯠꯇ꯭ꯔꯥ? ꯆꯨꯝꯕ꯭ꯔꯥ? ꯍꯦꯛꯇ ꯆꯨꯝꯗ꯭ꯔꯥ? ꯍꯟꯗꯛ ꯈꯛꯇꯅꯤ ꯃꯥꯟꯅꯩꯁꯦ ꯅꯠꯇ꯭ꯔꯥ? ꯀ꯭ꯂꯥꯁ 5ꯇꯒꯤ ꯇꯝꯃꯛꯄꯗꯨꯅ ꯍꯧꯖꯤꯛ ꯅꯠꯇ꯭ꯔꯥ ꯕꯨꯡꯉꯣ? ꯀ꯭ꯂꯥꯁ 5ꯇꯒꯤ ꯅꯠꯇ꯭ꯔꯥ? 5, 6, 7, 8, 8ꯇ꯫ ꯁꯦꯛꯁꯟ ꯃꯥꯟꯅꯕ ꯍꯥꯏꯇꯥꯔꯦ ꯃꯕꯥꯅꯤꯁꯦ ꯀꯣ, ꯃꯕꯥꯅꯤꯁꯦ ꯍꯦꯛꯇꯔꯒ ꯏꯆꯥꯅꯨꯄꯥꯒ꯫ ꯑꯀꯥꯁꯤ, ꯍꯥꯞꯐꯜꯂꯣ꯫ ꯌꯧꯔꯛꯇ꯭ꯔꯤꯌꯦ, ꯌꯧꯔꯛꯀꯥꯟꯗ ꯐꯣꯟ ꯇꯧꯔꯛꯀꯦ ꯍꯥꯏꯕꯅꯦ꯫ ꯅꯣꯏ ꯇꯞ ꯇꯞꯅ ꯆꯥꯒꯗꯕꯅꯤꯀꯣ, ꯍꯦꯛꯇꯔ ꯂꯥꯛꯄꯅꯤꯅ꯫ ꯑꯗꯩ ꯅꯃꯥꯟꯅꯕ ꯑꯃꯁꯨ ꯍꯧꯖꯤꯛ ꯂꯝꯕꯤꯗ ꯂꯥꯛꯏ꯫ ꯁꯤ ꯃꯊꯛꯇꯅ ꯅꯨꯄꯤ ꯆꯥꯔꯤ ꯃꯥꯜꯂꯦꯀꯣ, ꯅꯨꯄꯤꯈꯩ꯫ ꯑꯣ, ꯁꯤꯗ ꯆꯥꯔꯕ? ꯆꯥꯕ ꯍꯧꯗ꯭ꯔꯤꯅ? ꯃꯥꯃ ꯆꯥꯔꯕꯣ, ꯃꯥꯃ? ꯃꯥꯃꯁꯨ ꯆꯥꯗ꯭ꯔꯤꯕꯣ? ꯑꯣ, ꯆꯨꯝꯃꯤꯅꯦꯍꯦ꯫ ꯁꯤꯁꯤꯅ ꯌꯦꯟ ꯆꯥꯗꯕ ꯄꯥꯔꯇꯤ, ꯉꯥ ꯆꯥꯕ ꯄꯥꯔꯇꯤ꯫ ꯗꯦ, ꯕꯕꯥ ꯂꯥꯛꯑꯦ꯫ ꯕꯕꯥ ꯆꯪꯕꯤꯔꯣ, ꯕꯥ꯫ ꯃꯣꯏ ꯁꯤꯁꯤꯅ ꯌꯦꯟ ꯆꯥꯗꯕ ꯉꯥ ꯆꯥꯕ ꯄꯥꯔꯇꯤ꯫ ꯑꯩ ꯌꯦꯟ ꯆꯥꯗꯕꯅꯤꯅ ꯆꯥꯊꯣꯛꯑꯦ꯫ ꯃꯣꯔꯦꯗ ꯂꯥꯛꯄꯅꯤꯅ ꯉꯥꯏ ꯉꯝꯗ꯭ꯔꯕ꯫ ꯉꯁꯥꯏ ꯑꯌꯨꯛꯁꯨ ꯆꯥꯛ ꯆꯥꯗꯕ꯫ ꯑꯩ ꯅꯈꯣꯏꯅ ꯊꯦꯡꯅ ꯉꯥꯏꯅ ꯍꯟꯗꯛꯁꯦ ꯇꯣꯏ ꯂꯥꯛꯑꯦꯅ꯫ ꯉꯁꯥꯏ ꯑꯌꯨꯛꯁꯨ ꯆꯥꯗꯦꯕ ꯑꯩꯁꯦ꯫ ꯃꯈꯥꯗ ꯄꯥꯔꯇꯤ ꯆꯥꯔꯦ꯫ ꯂꯥꯛꯑꯣ꯫ ꯆꯥꯗꯦ ꯄꯥꯔꯇꯤ꯫ ꯕꯥ, ꯐꯝꯕꯤꯔꯣ, ꯕꯥ꯫ ꯁꯤꯗꯤ ꯃꯣꯏ ꯑꯉꯥꯡꯒꯤ ꯂꯣꯏ ꯐꯝꯗꯨ ꯃꯥꯜꯂꯦꯕ꯫ ꯇꯥꯃꯣꯗꯤ꯫ ꯃꯃꯥꯟꯅꯕ ꯑꯃ ꯂꯥꯛꯇ꯭ꯔꯤ ꯀꯣ, ꯃꯃꯥꯟꯅꯕ ꯂꯝꯕꯤꯗ ꯂꯥꯛꯑꯦꯅ ꯍꯥꯏ꯫ ꯁꯣꯐꯤꯌꯥ, ꯆꯥꯛ ꯂꯥꯝꯃꯕꯣ ꯅꯕꯥꯅꯤ? ꯍꯥ? ꯑꯕꯨꯡꯉꯣ ꯐꯣꯟ ꯇꯧꯔꯛꯄ꯭ꯔꯥ? ꯇꯧꯔꯛꯇ꯭ꯔꯤ? ꯆꯥꯎ, ꯆꯥꯎ꯫ ꯈꯪꯗꯦ, ꯃꯣꯏ ꯊꯣꯛꯂꯛꯇ ꯉꯥꯏꯔꯤꯕ꯭ꯔꯥ ꯈꯪꯗꯦ꯫ ꯁꯤꯗ ꯁꯤꯜꯂꯤꯁꯤꯅꯀꯣ, ꯑꯩꯈꯣꯏ ꯅꯨꯄꯥ ꯃꯌꯥꯝ ꯌꯦꯟ ꯆꯥꯕ ꯄꯥꯔꯇꯤꯀꯣ, ꯆꯥꯅꯕꯗꯣ꯫ ꯏꯆꯥꯅꯨꯄꯥꯒꯤ ꯃꯃꯥꯟꯅꯕ ꯂꯥꯛꯄ ꯂꯣꯏꯔꯦ꯫ ꯁꯤꯗ ꯑꯃꯈꯛ ꯂꯥꯛꯏꯀꯣ, ꯃꯥꯅ ꯂꯦꯠ ꯀꯃꯔꯅꯤ꯫ ꯇꯨ ꯁꯤꯗ ꯆꯥꯔꯤꯁꯦ꯫ ꯂꯦꯠ ꯀꯃꯔ꯫ ꯀꯦꯁꯄꯔ! ꯀꯦꯁꯄꯔꯁꯦ ꯃꯣꯁꯀꯤꯇꯣꯒꯤꯁꯨ ꯑꯃ ꯂꯩꯗꯥꯏ? ꯆꯥ, ꯆꯥ꯫ ꯑꯩ ꯅꯣꯏ ꯕꯕꯥꯗꯣ ꯍꯜꯂꯣꯅ ꯍꯥꯏꯈ꯭ꯔꯦꯕꯀꯣ꯫ ꯑꯩ ꯅꯣꯏ ꯉꯥꯏꯍꯥꯛ ꯂꯩꯃꯤꯟꯅꯔꯣ, ꯑꯗꯨꯒ ꯃꯣꯏ ꯊꯤꯟꯕꯗꯣ ꯑꯗ ꯄꯨꯂꯞ ꯊꯤꯜꯂꯛꯑꯒꯦꯅ ꯑꯩꯅ ꯍꯥꯏꯈ꯭ꯔꯕꯅꯤꯀꯣ꯫ ꯌꯥꯔꯦꯅ? ꯑꯗꯨꯗꯤ ꯐꯔꯦ, ꯐꯔꯦ, ꯅꯣꯏ ꯕꯥꯁꯨ ꯆꯠꯈ꯭ꯔꯦꯕꯀꯣ꯫ ꯌꯥꯔꯦ꯫ ꯌꯨꯝꯅ ꯀꯗꯥꯏꯋꯥꯏꯗꯒꯤ? ꯅꯦꯄ꯭ꯔꯝ ꯃꯦꯖꯣꯔꯗꯒꯤ? ꯅꯦꯄ꯭ꯔꯝ ꯃꯦꯖꯣꯔꯗꯒꯤꯔꯕ? ꯅꯪꯒꯤ ꯉꯁꯥꯏ ꯂꯣꯀꯦꯁꯟꯗꯣ ꯅꯦꯄ꯭ꯔꯝ ꯃꯦꯖꯣꯔ ꯑꯣꯏꯌꯦꯕꯀꯣ? ꯑꯣ, ꯌꯥꯔꯦ, ꯌꯥꯔꯦ꯫ ꯆꯥꯎ, ꯆꯥꯎ꯫ ꯑꯗꯨꯅ ꯁꯣꯝꯗ ꯑꯝꯇ ꯆꯥꯅꯅꯕ ꯑꯩꯈꯣꯏꯁꯨ ꯇꯧꯔꯒꯦ꯫ ꯑꯩꯈꯣꯏ ꯔꯥꯍꯨꯜ ꯑꯃꯨꯛ ꯂꯥꯛꯑꯦ꯫ ꯃꯥ ꯉꯁꯥꯏ ꯘꯔꯤ ꯁꯤꯜꯂꯨꯏ ꯑꯣꯏꯔꯝꯒꯅꯤ꯫ ꯏꯕꯥꯏꯁꯤꯅ ꯇꯧꯔꯤꯁꯦ꯫ ꯍꯣꯔꯦꯟ ꯌꯦꯡꯉꯣ꯫ ꯄꯤꯔꯣ, ꯄꯤꯔꯣ, ꯕꯕꯥ ꯊꯝꯖꯟꯕꯤꯔꯒꯦ, ꯄꯤꯔꯣ꯫ ꯑꯩꯒꯤꯅꯦ, ꯃꯣꯔꯥ, ꯑꯩ ꯀꯥꯗ ꯃꯣꯔꯥ꯫ ꯑꯗꯨ ꯌꯥꯅꯤꯌꯦ꯫ ꯃꯣꯔꯥ ꯃꯆꯥ꯫ ꯑꯗꯨ ꯌꯥꯅꯦꯕ꯫ ꯑꯣ, ꯑꯗꯨ ꯌꯥꯅꯤꯌꯦ꯫ ꯔꯥꯍꯨꯜꯁꯨ ꯆꯥꯎ ꯌꯥꯗ꯭ꯔꯦ꯫ ꯁꯦꯟ ꯆꯥꯁꯤꯀꯣ꯫ ꯑꯩꯈꯣꯏ ꯂꯣꯂꯟꯒꯤ ꯑꯥꯔꯝ ꯆꯥꯎꯕꯁꯦ ꯈꯔ ꯐꯣꯀꯁ ꯇꯧꯒꯦꯁꯦ꯫ ꯑꯗꯨꯒ ꯉꯥ ꯑꯌꯥꯏꯕꯒ ꯆꯥꯔꯨꯔꯦ꯫ ꯑꯩꯈꯣꯏꯒꯤꯗꯤ ꯂꯩ ꯃꯌꯥꯝꯁꯦ ꯌꯣꯝꯕ ꯑꯝꯇ ꯍꯪꯉꯣꯏ ꯑꯗꯨꯒꯤꯅꯦ꯫ ꯑꯩꯈꯣꯏ ꯅꯨꯄꯥꯒꯤ ꯆꯥꯕ ꯂꯣꯏꯔꯦ ꯀꯣ꯫ ꯑꯩꯈꯣꯏ ꯔꯥꯍꯨꯜꯗꯤ ꯆꯥ ꯌꯥꯗ꯭ꯔꯦ, ꯃꯥ ꯃꯅꯤꯡ ꯍꯣꯔꯦꯕ꯫ ꯑꯗꯨꯅ ꯁꯤ ꯅꯨꯄꯤꯒꯤ, ꯁꯤꯅ ꯑꯩꯈꯣꯏ ꯅꯨꯄꯤ ꯃꯌꯥꯝ ꯑꯃꯒꯤꯀꯣ ꯌꯦꯟ ꯆꯥꯕ꯫ ꯁꯤꯗꯤ ꯚꯦꯖ ꯉꯥꯛꯇꯅꯤ, ꯁꯤꯗꯤ ꯅꯣꯟ ꯚꯦꯖ ꯉꯥꯛꯇꯅꯤ꯫ ꯁꯤꯗꯤ ꯆꯥꯖꯔꯖꯅꯤꯀꯣ ꯁꯤꯁꯤꯃ꯫ ꯑꯗꯒꯤ ꯁꯤꯁꯤꯅ ꯏꯆꯥꯅꯨꯄꯥꯒꯤ꯫ ꯅꯣꯏ ꯀꯩꯅꯣ ꯊꯣꯛꯑꯣ꯫ ꯁꯨꯃꯥꯏꯅ ꯇꯧꯁꯤꯔꯣ, ꯑꯍꯜ ꯂꯃꯟꯗ ꯍꯥꯏꯗꯣꯛꯈ꯭ꯔꯒꯦ, ꯂꯦꯛꯑꯁꯦꯅ, ꯂꯦꯛꯑꯒꯦꯅ꯫ ꯅꯠꯇꯦ, ꯌꯨꯔꯣ ꯀꯞꯁꯨ ꯂꯩꯔꯝꯃꯤ ꯉꯁꯤ꯫ ꯁꯤ ꯊꯛꯑꯣ, ꯏꯪꯉꯗ ꯅꯠꯇꯦ, ꯁꯥꯒꯠꯂꯛꯑꯅꯤ꯫ ꯊꯛꯑꯣ꯫ ꯍꯤꯟꯖꯥꯡ ꯍꯥꯎꯕ꯭ꯔꯣ? ꯍꯤꯟꯖꯥꯡ ꯍꯥꯎꯕ꯭ꯔꯣ? ꯍꯥꯎꯕ꯭ꯔꯕ? ꯗꯨꯔꯒꯥ ꯄꯨꯖꯥꯗ ꯑꯃꯨꯛ ꯆꯥꯕ ꯌꯥꯔꯗꯤ ꯆꯥꯁꯤꯀꯣ ꯃꯌꯥꯝ꯫ ꯌꯥꯕ ꯅꯠꯇ꯭ꯔꯣ? ꯑꯩ ꯂꯧ ꯂꯥꯛꯀꯦ꯫ ꯍꯥꯎ꯫ ꯌꯥꯕ ꯅꯠꯇ꯭ꯔꯕ? ꯕꯣꯔꯦꯁ, ꯅꯪ ꯈꯨꯝꯗꯦꯀꯣ, ꯅꯪ ꯌꯥꯎꯍꯜꯂꯔꯣꯏ ꯑꯩꯅ꯫ ꯅꯃꯥꯟꯅꯕ ꯄꯥꯏꯗꯕ ꯌꯥꯎꯔꯤꯁꯤꯗ ꯄꯥꯏꯍꯜꯂꯦ꯫ ꯃꯄꯨ ꯅꯪꯅ ꯑꯗꯨꯝ ꯁꯥꯟꯅ ꯂꯩꯔꯗꯤ꯫ ꯑꯕꯨꯡꯉꯣ, ꯑꯥꯏꯄꯦꯗꯇꯗꯤ ꯀꯩꯅꯣ ꯌꯥꯗꯕꯅꯤꯀꯣ꯫ ꯋꯥꯇꯔꯄ꯭ꯔꯨꯐ ꯅꯠꯇꯦꯀꯣ ꯑꯥꯏꯄꯦꯗꯇꯤ꯫ ꯇꯧ, ꯇꯧ, ꯇꯧ꯫ ꯑꯗꯩꯗꯤ ꯀꯩꯅꯣꯗꯣ, ꯃꯈꯥꯗꯒꯤ ꯀꯩꯅꯣꯗꯣ, ꯑꯉꯥꯡꯕꯗꯣ꯫ ꯕꯤꯀꯤꯗꯤ ꯃꯄꯥꯟꯗ ꯐꯝꯃꯗꯕꯅꯦ, ꯃꯄꯥꯟꯗ꯫ ꯕꯤꯀꯤꯗꯤ ꯃꯄꯥꯟꯗ ꯐꯝꯃꯅꯤꯌꯦ꯫ ꯑꯩꯈꯣꯏ ꯁꯃꯥꯟꯗꯒ ꯃꯄꯥꯟꯗ ꯂꯩꯔꯅꯤ ꯑꯩꯈꯣꯏꯗꯤ꯫ ꯆꯥꯔꯣ, ꯅꯣꯏ ꯆꯥꯒꯗꯕ ꯆꯥꯔꯣ꯫ ꯑꯗꯨꯅ ꯃꯌꯥꯝ, ꯑꯩ ꯉꯁꯤ ꯕ꯭ꯂꯣꯒꯁꯦ ꯃꯇꯥꯡꯗ ꯂꯣꯏꯁꯤꯟꯖꯔꯒꯦ꯫ ꯑꯩ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯅꯣꯏ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣ꯫ So please be safe and be healthy. Bye bye, good night. Ciao.